ꯉꯁꯤꯗꯤ ꯉꯥ ꯊꯣꯡꯕ ꯆꯥꯔꯅꯤ, ꯑꯦꯟꯁꯥꯡ ꯍꯥꯎꯔꯅꯤ, ꯃꯇꯨꯞ ꯃꯇꯨꯞ ꯃꯀꯛ ꯃꯀꯛ ꯀꯛꯂꯒ ꯃꯇꯣꯡꯗꯣ ꯂꯣꯏꯅ ꯆꯥꯊꯣꯛꯀꯦ, ꯃꯔꯨꯅ ꯍꯨꯏꯗ ꯊꯥꯗꯣꯛꯀꯦ꯫ ꯉꯁꯤꯗꯤ ꯉꯥ ꯊꯣꯡꯕ ꯆꯥꯔꯅꯤ꯫ ꯇꯥꯈꯨꯗꯣ, ꯅꯪ ꯑꯃꯨꯛ ꯁꯛꯎꯗꯅ꯫ ꯍꯥ? ꯉꯥ ꯊꯣꯡꯕ ꯆꯥꯔꯅꯤ꯫ ꯉꯁꯤꯗꯤ ꯉꯥ ꯊꯣꯡꯕ ꯆꯥꯔꯅꯤ꯫ ꯇꯣꯅꯥꯎꯅ ꯐꯖꯅ ꯁꯦꯝꯃꯅꯤ꯫ ꯑꯩꯅ ꯍꯥꯎꯅ ꯊꯣꯡꯉꯅꯤ꯫ ꯉꯥ ꯊꯣꯡꯕ ꯆꯥꯔꯅꯤ꯫ ꯑꯗꯣ ꯇꯣꯅꯥꯎ, ꯑꯩꯈꯣꯏꯅ ꯄꯥꯏꯔꯝꯕ ꯍꯤꯔꯥ ꯗꯥꯏꯃꯟꯗꯣ ꯔꯥꯖꯨ ꯕꯌꯥꯗꯒꯤ ꯂꯧꯕ ꯑꯣꯏꯔꯗꯤ, ꯑꯁꯦꯡꯕ ꯍꯤꯔꯥ ꯗꯥꯏꯃꯟꯗꯨꯗꯤ ꯍꯧꯖꯤꯛ ꯀꯗꯥꯏꯗ ꯂꯩꯔꯝꯅꯤ? ꯇꯥꯈꯨꯗꯣꯝ, ꯅꯪꯒꯤ ꯍꯤꯔꯥ ꯗꯥꯏꯃꯟꯗꯣ ꯇꯣꯛꯑꯣ ꯌꯥꯔꯦ꯫ ꯋꯥꯊꯤ ꯋꯥꯔꯦꯝ꯫ ꯁ꯭ꯋꯥꯏꯗꯅꯦ, ꯍꯤꯔꯥ ꯗꯥꯏꯃꯟ ꯑꯁꯦꯡꯕꯒ ꯑꯃꯠꯇ ꯂꯩꯇꯦꯀꯣ꯫ ꯃꯗꯨꯒꯤ ꯔꯥꯖꯨ ꯕꯌꯥ ꯍꯥꯏꯕ ꯃꯌꯥꯡꯗꯨꯅ ꯈꯗ꯭ꯔꯛ ꯇꯧꯔꯝꯃꯤꯅꯤ꯫ ꯃꯋꯥ ꯂꯧꯔꯨꯅꯨ꯫ ꯀꯥꯟꯅꯄꯣꯠꯇꯦ꯫ ꯃꯁꯤꯗꯤꯅꯦ, ꯕꯠ ꯍꯦꯛꯇ ꯀꯛꯊꯠꯂꯒꯦ꯫ ꯇꯣꯅꯥꯎ, ꯑꯣ ꯇꯣꯅꯥꯎ, ꯅꯪ ꯏꯃꯨꯡꯗ ꯂꯩ ꯍꯥꯏꯕ ꯑꯩ ꯈꯪꯉꯤꯀꯣ꯫ ꯑꯦ, ꯏꯆꯦ ꯇꯣꯔꯣꯁꯦ ꯁꯤꯗꯁꯨ ꯑꯃꯨꯛ ꯂꯥꯛꯑ ꯃꯥꯜꯂꯦꯅꯦ ꯇꯧꯔꯤꯁꯦ꯫ ꯇꯥꯈꯨꯗꯣ, ꯅꯪ ꯑꯃꯨꯛꯇ ꯊꯣꯛꯑꯣ, ꯆꯠꯂꯣ꯫ ꯇꯜꯂꯤꯍꯦ꯫ ꯇꯣꯔꯣꯅ ꯀꯧꯔꯤꯁꯦ ꯑꯩ ꯅꯠꯇꯦ, ꯅꯪꯅꯤ꯫ ꯃꯥꯗꯤ ꯅꯪꯉꯣꯟꯗ ꯂꯩꯅꯤ ꯍꯥꯏꯕꯅꯤ꯫ ꯑꯣ ꯇꯣꯅꯥꯎ, ꯇꯣꯅꯥꯎ, ꯃꯄꯥꯟꯗ ꯑꯃꯨꯛꯇ ꯊꯣꯔꯛꯑꯣ ꯍꯥꯏꯕ꯫ ꯑꯁ, ꯇꯥꯈꯨꯗꯣꯝ, ꯅꯪ ꯑꯃꯨꯛꯇ ꯃꯄꯥꯟꯗ ꯊꯣꯛꯑꯣ ꯍꯥꯏꯕ꯫ ꯑꯩꯗꯤ ꯉꯝꯃꯣꯏꯍꯦ꯫ ꯇꯣꯔꯣꯅ ꯑꯃꯨꯛ ꯊꯤꯅ ꯆꯩꯔꯛꯀꯅꯤ꯫ ꯃꯁꯤꯗꯤ ꯃꯌꯥꯏꯁꯤꯗ ꯊꯕꯠ ꯀꯛꯑ ꯂꯣꯏꯔꯦ꯫ ꯍꯩꯠ! ꯑꯦ! ꯇꯣꯅꯥꯎ, ꯁꯤꯅ ꯑꯃꯨꯛ ꯀꯗꯥꯏꯗꯒꯤ ꯍꯤꯔꯥ ꯗꯥꯏꯃꯟꯅꯣ ꯍꯥ? ꯁꯤꯁꯨ ꯑꯃꯠꯇ ꯂꯩꯇ꯭ꯔꯦꯅꯦ ꯇꯧꯔꯤꯁꯦ꯫ ꯀꯔꯤꯅ ꯊꯣꯡꯒꯗꯣꯏꯅꯣ ꯈꯪꯗ꯭ꯔꯦꯗ ꯇꯧꯔꯤꯁꯦ ꯑꯩ꯫ ꯍꯣ, ꯇꯥꯔꯤꯕꯔꯣ? ꯍꯣ, ꯇꯥꯕꯤꯔꯤꯕꯔꯣ? ꯍꯥꯏ ꯅꯨꯄꯥ! ꯀꯔꯤꯅꯣ ꯅꯪꯅ ꯇꯧꯔꯤꯗꯨꯅ? ꯍꯥ? ꯅꯨꯄꯤ, ꯑꯩ ꯊꯕꯛ ꯌꯥꯝꯅ ꯆꯤꯜꯂꯤꯕ ꯖꯥꯠꯅꯤꯀꯣ꯫ ꯊꯕꯛ ꯌꯥꯝꯅ ꯆꯤꯜꯂꯤꯕ ꯖꯥꯠꯅꯤ꯫ ꯉꯁꯥꯏ ꯃꯈꯩ ꯑꯩꯅ ꯌꯦꯡꯒꯦꯅ ꯌꯦꯡꯕꯅꯤ꯫ ꯃꯥꯡꯒꯣꯟꯁꯤꯗ ꯇꯨꯝꯗꯨꯅ ꯑꯗꯨꯝ ꯍꯦꯛ ꯂꯩꯊꯣꯛꯄ ꯉꯝꯃꯦ꯫ ꯅꯠꯇꯦ, ꯅꯪꯅ ꯊꯕꯛ ꯆꯤꯜꯂꯤ ꯍꯥꯏꯔꯤꯗꯣ ꯀꯗꯥꯏꯗ ꯆꯤꯜꯂꯤꯅꯣꯕ? ꯊꯕꯛꯅ ꯃꯔꯣꯜ ꯑꯃ ꯁꯨꯅꯤꯡꯗ꯭ꯔꯤꯕ ꯀꯇꯜ ꯍꯥꯏꯗꯣ ꯅꯪ ꯍꯦꯛ ꯁꯦꯡꯉꯤꯗꯀꯣ ꯅꯪꯁꯦ ꯅꯪ꯫ ꯑꯣꯟꯊꯣꯛꯄꯅꯤꯗꯀꯣ ꯅꯨꯄꯤ ꯅꯪꯁꯦ꯫ ꯑꯩꯅ ꯇꯧꯔꯤꯕꯁꯤ ꯀꯔꯤꯅꯣ ꯈꯪꯗꯅ ꯄꯦꯡ ꯄꯦꯡ ꯄꯉꯥꯡꯗ ꯉꯥꯡꯒꯅꯨꯅꯦ ꯅꯪꯕꯨ꯫ ꯑꯩꯅ ꯉꯁꯥꯏꯗꯒꯤ ꯃꯥꯡꯒꯣꯟꯁꯤꯗ ꯃꯤꯠ ꯎꯏꯁꯜꯂꯒ ꯐꯝꯂꯤꯁꯦ ꯂꯥꯏ ꯈꯨꯔꯨꯝꯂꯤꯅꯤꯅꯦ ꯅꯪꯕꯣ꯫ ꯑꯗꯨꯛ ꯊꯕꯛ ꯁꯨꯅꯤꯡꯗꯕ ꯅꯪꯅ ꯂꯥꯏ ꯈꯨꯔꯨꯝꯂꯒ ꯀꯔꯝꯕ ꯂꯥꯏꯅ ꯇꯥꯕꯤꯗꯣꯔꯤꯕ? ꯍꯩ, ꯄꯪꯒꯅꯨꯅꯦ ꯅꯪꯕꯣ꯫ ꯇꯨ, ꯑꯩꯈꯣꯏ ꯂꯣꯝꯗ ꯃꯁꯥ ꯍꯥꯏꯗꯔꯒ ꯄꯥꯜꯂꯤꯕ ꯍꯩꯅꯧꯁꯤꯡꯁꯦ ꯀꯔꯤꯒꯨꯝꯕ ꯀꯦꯜꯂꯛꯄ ꯊꯣꯛꯂꯕꯗꯤ ꯍꯩꯅꯧꯁꯤꯡꯗꯣ ꯑꯩꯈꯣꯏ ꯂꯧꯖꯔꯣ ꯍꯥꯏꯅ ꯇꯥꯗ ꯃꯅꯤꯅ ꯍꯥꯏꯔꯝꯕꯗꯣ ꯅꯪ ꯀꯥꯎꯔꯕ꯭ꯔꯣ ꯍꯥ? ꯍꯩꯅꯧꯁꯤꯡꯁꯦ ꯀꯦꯜꯂꯛꯅꯕ ꯍꯥꯏꯗꯨꯅ ꯅꯣꯡꯂꯩ ꯅꯨꯡꯁꯤꯠ ꯑꯃꯠꯇ ꯊꯥꯕꯤꯔꯛꯎ ꯍꯥꯏꯅ ꯉꯁꯥꯏꯗꯒꯤ ꯂꯥꯏ ꯈꯨꯔꯨꯝꯂꯤꯅꯤꯅꯦ꯫ ꯈꯨꯔꯨꯝꯃꯨ, ꯈꯨꯔꯨꯝ꯫ ꯄꯦꯟꯅ ꯍꯦꯛ ꯈꯨꯔꯨꯝ꯫ ꯀꯥꯟꯅꯗꯦ, ꯅꯪꯁꯨ ꯂꯥꯛꯎ꯫ ꯑꯩꯅ ꯂꯥꯏ ꯈꯨꯔꯨꯝꯂꯤꯁꯦ ꯌꯥꯎꯔꯨ ꯂꯥꯛꯎ꯫ ꯏꯁ, ꯑꯩꯅ ꯅꯪꯒꯤ ꯂꯥꯏ ꯈꯨꯔꯨꯝꯕꯁꯤ ꯌꯥꯎꯗꯨꯅ ꯂꯩꯊꯣꯛꯂꯕꯗꯤ ꯑꯩꯅ ꯍꯧꯒꯦ ꯈꯜꯂꯤꯕ ꯈꯦꯔꯁꯤꯗꯤ ꯀꯅꯥꯅ ꯍꯧꯕꯤꯗꯣꯔꯤꯕ? ꯑꯦ, ꯅꯪ ꯈꯦꯔ ꯍꯧꯒꯦ ꯍꯥꯏꯔꯤꯔꯣ? ꯏꯁ, ꯈꯦꯔꯗꯤ ꯑꯣꯟꯊꯣꯛꯅ ꯍꯥꯎꯈ꯭ꯔꯕ ꯄꯣꯠꯅꯤꯗꯅ꯫ ꯏꯁ, ꯈꯦꯔ ꯍꯦꯛ ꯄꯜꯂꯛꯄꯗ ꯆꯥꯅꯤꯡꯕꯅ ꯇꯤꯟꯀꯁꯦ ꯑꯣꯔꯣ ꯑꯣꯔꯣ ꯍꯦꯛ ꯇꯥꯏꯗ꯫ ꯐꯔꯦ, ꯐꯔꯦ, ꯅꯪ ꯁꯪꯒꯣꯝ ꯈꯦꯔ ꯍꯧꯒꯦ ꯍꯥꯏꯔꯕꯅꯤꯅ ꯑꯩ ꯅꯉꯣꯟꯗ ꯌꯦꯠꯂꯔꯣꯏ꯫ ꯆꯣ, ꯆꯣ, ꯅꯪ ꯑꯗꯨꯝ ꯍꯧꯖꯔꯨꯔꯣ, ꯆꯠꯂꯣ꯫ ꯍꯣ, ꯑꯩꯅ ꯅꯉꯣꯟꯗ ꯉꯁꯥꯏ ꯃꯈꯩ ꯀꯧꯔꯤꯁꯦ ꯁꯤꯡ ꯈꯔ ꯌꯥꯜꯂꯨꯆꯣ ꯍꯥꯏꯒꯦ ꯇꯧꯕꯅꯤ꯫ ꯆꯠꯂꯣ, ꯁꯤꯡꯗꯣ ꯈꯔ ꯑꯃꯨꯛꯇ ꯌꯥꯟꯕꯤꯔꯨꯆꯣ꯫ ꯍꯥꯏ, ꯀꯔꯤ ꯋꯥꯅꯣꯅꯦ ꯅꯪꯅ ꯉꯥꯡꯂꯤꯗꯨꯕꯣ? ꯍꯥ? ꯑꯩꯅ ꯁꯤꯡ ꯌꯥꯟꯕ ꯆꯠꯊꯣꯛꯂꯕꯗꯤ ꯂꯥꯏ ꯀꯅꯥꯅ ꯈꯨꯔꯝꯕꯤꯅꯤ? ꯇꯧꯅꯨ, ꯇꯧꯅꯨ, ꯋꯥꯊꯤ ꯋꯥꯔꯦꯝ ꯇꯧꯅꯨꯀꯣ꯫ ꯑꯩ ꯁꯤꯡꯒ ꯌꯥꯟꯕ ꯆꯠꯄ ꯉꯝꯃꯣꯏ ꯍꯥꯏꯁꯤꯅꯤ꯫ ꯃꯁꯤꯒꯤ ꯅꯨꯄꯥ ꯀꯇꯟꯁꯤꯗ ꯍꯥꯏꯕ ꯋꯥꯕꯨ ꯀꯔꯤꯕꯨ ꯀꯥꯟꯅꯗꯣꯏꯅꯣꯗ ꯑꯩ? ꯃꯁꯤꯒꯤ ꯌꯣꯡꯁꯦ ꯑꯩꯒꯤ ꯍꯤꯡꯒꯣꯜ ꯂꯣꯝꯗ ꯍꯥꯏꯗꯔꯛꯂꯤꯕ ꯍꯩꯅꯧ ꯃꯁꯥ ꯑꯁꯣꯝꯗ ꯀꯨꯝꯊꯔꯛꯂꯒ ꯑꯃꯨꯛꯇꯪ ꯅꯣꯝꯂꯛꯂꯗꯤ ꯐꯈ꯭ꯔꯅꯤꯗ꯫ ꯃꯥꯅ ꯑꯃꯨꯛꯇꯪ ꯅꯣꯝꯊꯔꯛꯂꯕꯗꯤ ꯍꯩꯅꯧꯁꯤ ꯐꯅ ꯌꯥꯝꯅ ꯀꯦꯜꯂꯛꯀꯅꯤꯁꯦ꯫ ꯍꯩ, ꯅꯨꯄꯤ, ꯅꯪꯒꯤ ꯁꯤꯡꯗꯣ ꯇꯞꯅ ꯊꯝꯃꯨꯀꯣ꯫ ꯑꯁꯤꯒꯤ ꯎꯊꯛꯇ ꯂꯩꯔꯤꯕ ꯌꯣꯡꯅꯥꯎꯁꯦ ꯑꯃꯨꯛ ꯀꯤꯗꯨꯅ ꯆꯦꯟꯈꯤꯅꯤ꯫ ꯇꯞꯅ ꯊꯝꯃꯨꯀꯣ, ꯇꯞꯅ꯫ ꯏꯍꯦ! ꯑꯩꯅ ꯇꯞꯅ ꯊꯥꯗꯧ ꯍꯥꯏꯔꯒ ꯌꯣꯡꯅꯥꯎ ꯃꯆꯥꯁꯦ ꯑꯃꯨꯛ ꯀꯤꯗꯨꯅ ꯆꯦꯟꯈ꯭ꯔꯦꯅꯦ ꯁꯦ꯫ ꯏꯁ, ꯑꯃꯨꯛ ꯁꯥꯎꯔꯒ ꯆꯪꯈ꯭ꯔꯦꯅꯦ ꯇꯧꯔꯤꯁꯦ꯫ ꯊꯦꯝꯍꯧꯔꯨꯕꯅ ꯐꯅꯤ꯫ ꯃꯥ ꯑꯃꯨꯛ ꯁꯥꯎꯈ꯭ꯔꯕꯗꯤ ꯍꯣꯔꯦꯟ ꯑꯩ ꯈꯦꯔ ꯆꯥꯕ ꯑꯃꯨꯛ ꯐꯪꯉꯔꯣꯏ꯫ ꯏꯁ, ꯇꯥꯂꯛꯁꯤꯗ ꯄꯨꯛꯁꯤꯁꯨ ꯀꯟꯅ ꯍꯦꯛ ꯈꯣꯡꯂꯛꯏꯗ꯫ ꯏꯁ, ꯆꯥꯛꯁꯨ ꯑꯣꯟꯊꯣꯛꯅ ꯂꯥꯝꯂꯦꯅꯦ ꯁꯦ꯫ ꯏꯁ, ꯑꯩꯗꯤ ꯀꯔꯤ ꯇꯧꯅꯤ ꯁꯤꯗꯤ? ꯃꯁꯤꯒꯤ ꯍꯩꯅꯧ ꯑꯃꯨꯟꯕꯁꯤꯡꯁꯦ ꯀꯣꯛ ꯍꯦꯛ ꯀꯦꯜꯂꯛꯀꯦ ꯍꯥꯏꯗꯦꯅꯦ꯫ ꯑꯗꯨꯝ ꯌꯥꯟꯗꯅ ꯂꯩꯅꯦ꯫ ꯏꯁ, ꯀꯥꯟꯅꯗꯦ, ꯑꯩ ꯁꯤꯗ ꯑꯗꯨꯝ ꯅꯩꯁꯤꯟꯗꯨꯅ ꯂꯩꯔꯗꯤ ꯆꯔꯥ ꯁꯣꯏꯗꯅ ꯍꯦꯟꯕ ꯇꯥꯔꯦ꯫ ꯑꯩꯒꯤ ꯅꯨꯄꯤ ꯁꯥꯎꯕ ꯐꯅꯕ ꯑꯃꯨꯛꯇ ꯊꯦꯝꯂꯨꯈꯤꯒꯦ꯫ ꯏꯁ, ꯈꯦꯔ ꯃꯅꯝꯁꯤ ꯐꯥꯎꯕꯗꯤ ꯐꯖꯅ ꯍꯥꯎꯔꯦꯍꯦ꯫ ꯑꯁꯨꯛ ꯍꯥꯎꯈ꯭ꯔꯕ ꯈꯦꯔ ꯑꯁꯤ ꯍꯧꯕ ꯍꯩꯕ ꯃꯤ ꯑꯃꯈꯛꯇꯪ ꯂꯩ꯫ ꯃꯗꯨꯗꯤ ꯀꯅꯥꯁꯨ ꯅꯠꯇꯦ, ꯅꯪꯅꯤꯅꯦ ꯅꯨꯄꯤ꯫ ꯉꯥꯏꯈꯣ, ꯅꯪ ꯈꯦꯔꯒ ꯑꯃꯠꯇ ꯆꯥꯕ ꯌꯥꯔꯣꯏ꯫ ꯎꯃꯪꯗ ꯆꯠꯂꯒ ꯁꯤꯡ ꯍꯦꯛ ꯌꯥꯟꯗ꯭ꯔꯤ ꯃꯈꯩꯗꯤꯅꯦ, ꯅꯪ ꯈꯦꯔꯒ ꯑꯃꯠꯇ ꯆꯥꯕ ꯌꯥꯔꯣꯏ ꯍꯥꯏꯔꯤꯁꯤꯅꯤ꯫ ꯅꯪꯅ ꯍꯥꯏꯔꯤꯁꯦ ꯑꯩꯅ ꯁꯤꯡ ꯄꯨꯔꯛꯇ꯭ꯔꯕꯗꯤ ꯈꯦꯔ ꯆꯥꯕ ꯌꯥꯔꯣꯏ ꯍꯥꯏꯔꯤꯔꯣ? ꯌꯥꯔꯣꯏ꯫ ꯁꯤꯡ ꯍꯦꯛ ꯄꯨꯔꯛꯇ꯭ꯔꯤ ꯐꯥꯎꯕ ꯈꯦꯔꯒ ꯑꯃꯠꯇ ꯆꯥꯕ ꯌꯥꯔꯣꯏ꯫ ꯐꯔꯦ, ꯐꯔꯦ, ꯑꯩ ꯁꯤꯡꯗꯣ ꯂꯧꯔꯨꯔꯒꯦ꯫ ꯑꯗꯣ ꯈꯦꯔ ꯆꯥꯕ ꯌꯥꯗ꯭ꯔꯕꯁꯨ ꯃꯅꯝ ꯐꯥꯎꯗꯤ ꯅꯝꯕ ꯌꯥꯏꯗꯅ꯫ ꯑꯩꯁꯦ ꯆꯥꯛ ꯌꯥꯝꯅ ꯂꯥꯝꯂꯕꯅꯤ꯫ ꯍꯣꯔꯦꯟ ꯁꯤꯡ ꯌꯥꯟꯕꯗ ꯄꯥꯡꯒꯜ ꯈꯔ ꯍꯥꯞꯅꯕ ꯑꯩ ꯃꯅꯝ ꯄꯦꯟꯅ ꯅꯝꯂꯒ ꯆꯠꯈꯤꯒꯦ꯫ ꯃꯅꯝ ꯐꯥꯎꯗꯤ ꯅꯝꯕ ꯌꯥꯏ, ꯆꯥꯕꯗꯤ ꯌꯥꯔꯣꯏ꯫ ꯃꯄꯨꯛ ꯂꯥꯝꯂꯒ ꯎꯃꯪꯗ ꯁꯤꯡ ꯌꯥꯟꯕ ꯆꯠꯈ꯭ꯔꯤꯁꯦ ꯅꯨꯡꯗꯤ ꯅꯨꯡꯉꯥꯏꯇꯦ꯫ ꯄꯤꯖꯔꯝꯕꯁꯨ ꯌꯥꯕꯅꯤ ꯇꯧꯔꯤꯁꯦ꯫ ꯑꯗꯨꯕꯨꯅꯦ, ꯃꯥꯒꯤ ꯃꯔꯤꯜꯁꯦ ꯑꯃꯨꯛꯇ ꯆꯨꯝꯊꯣꯛꯇ꯭ꯔꯗꯤ ꯌꯥꯔꯔꯣꯏ꯫ ꯉꯁꯥꯏꯒꯤ ꯈꯦꯔ ꯑꯗꯨꯒꯤ ꯃꯅꯝꯁꯦ ꯍꯧꯖꯤꯛꯁꯨ ꯑꯗꯨꯝ ꯅꯝꯂꯤꯍꯦ꯫ ꯃꯅꯝ ꯐꯥꯎꯕ ꯑꯁꯨꯛ ꯌꯥꯝꯅ ꯍꯥꯎꯔꯗꯤ ꯍꯣꯔꯦꯟ ꯈꯦꯔ ꯑꯁꯦꯡꯕꯗꯨ ꯆꯥꯔꯗꯤ ꯀꯌꯥꯝ ꯍꯥꯎꯅꯤ? ꯑꯦ, ꯈꯥꯇꯣꯟ, ꯈꯥꯇꯣꯟꯗꯤ ꯀꯗꯥꯏꯗ ꯆꯠꯇꯣꯏꯅꯣ? ꯑꯣ, ꯑꯩꯁꯦ ꯎꯃꯪ ꯑꯁꯤꯗ ꯁꯤꯡ ꯌꯥꯟꯕ ꯆꯠꯀꯦ ꯍꯥꯏꯗꯨꯅ ꯂꯥꯛꯂꯤꯕꯅꯤꯅꯦ꯫ ꯑꯣ, ꯑꯗꯨꯗꯤ ꯑꯣꯟꯊꯣꯛꯅ ꯋꯥꯔꯅꯤꯗ꯫ ꯁꯤꯡ ꯌꯥꯟꯕ ꯍꯥꯏꯕꯁꯦ ꯍꯦꯂꯥꯒꯤ ꯊꯕꯛ ꯅꯠꯇꯦꯅꯦ꯫ ꯋꯥꯕꯗꯤ ꯋꯥꯒꯗꯧꯔꯤꯕꯅꯤ꯫ ꯑꯗꯨꯕꯨ ꯑꯩꯗꯤ ꯀꯔꯤꯁꯨ ꯈꯟꯕꯤꯗ꯭ꯔꯦ꯫ ꯃꯁꯤꯒꯤ ꯁꯤꯡ ꯌꯥꯟꯕꯁꯦ ꯍꯦꯛ ꯂꯣꯏꯕꯒ ꯌꯥꯝꯅ ꯍꯥꯎꯔꯕ ꯈꯦꯔ ꯆꯥꯕ ꯐꯪꯒꯗꯧꯔꯤꯕꯅꯤꯅꯦ ꯁꯑꯣꯝ ꯅꯪꯕꯣ꯫ ꯑꯦ, ꯌꯥꯝꯅ ꯍꯥꯎꯕ ꯈꯦꯔ ꯆꯥꯕ ꯐꯪꯒꯅꯤ ꯍꯥꯏꯕ ꯈꯥꯇꯣꯟ? ꯍꯣꯏꯅꯦ, ꯌꯥꯝꯅ ꯍꯥꯎꯔꯕ ꯈꯦꯔ ꯆꯥꯕ ꯐꯪꯒꯗꯧꯔꯤꯕꯅꯤꯅꯦ꯫ ꯃꯗꯨꯒꯤ ꯈꯦꯔ ꯑꯗꯣ ꯀꯌꯥꯒꯤ ꯃꯇꯤꯛ ꯍꯥꯎꯒꯦ ꯍꯥꯏꯕꯕꯨ ꯃꯅꯝ ꯈꯛ ꯇꯥꯕꯗ ꯅꯪ ꯅꯇꯤꯟꯒ ꯑꯣꯔꯣ ꯑꯣꯔꯣ ꯇꯥꯒꯗꯧꯔꯤꯕꯅꯤꯅꯦ꯫ ꯏꯁ, ꯑꯣꯟꯊꯣꯛꯅ ꯍꯥꯎꯒꯗꯧꯔꯤꯕ ꯖꯥꯠꯅꯤ꯫ ꯑꯗꯨ ꯈꯥꯇꯣꯟ, ꯈꯦꯔ ꯑꯗꯨ ꯀꯗꯥꯏꯗ ꯂꯩꯍꯧꯒꯦ? ꯈꯦꯔ ꯑꯗꯨ ꯌꯨꯝꯗ ꯅꯟꯗꯣꯝ ꯆꯥꯅ ꯍꯧꯕ ꯈꯦꯔꯅꯤꯅꯦ ꯏꯕꯣ꯫ ꯑꯣ, ꯑꯗꯨ ꯑꯩꯁꯨ ꯈꯔ ꯆꯥꯒꯦ ꯍꯥꯏꯕꯗ ꯏꯗꯣꯝꯆꯥꯅ ꯌꯥꯔꯛꯀꯗ꯭ꯔꯥ? ꯌꯥꯔꯛꯄꯁꯨ ꯌꯥꯏ꯫ ꯑꯗꯣ ꯅꯪ ꯈꯦꯔꯗꯣ ꯆꯥꯒꯦ ꯍꯥꯏꯔꯗꯤ ꯊꯕꯛ ꯀꯟꯅ ꯁꯨꯕ ꯇꯥꯕ꯫ ꯌꯥꯏꯅꯦ ꯈꯥꯇꯣꯟ, ꯑꯩ ꯅꯪꯒꯤ ꯁꯤꯡꯗꯨ ꯌꯥꯟꯕꯤꯔꯛꯂꯒꯦ꯫ ꯁꯤꯡ ꯃꯄꯨꯟ ꯀꯌꯥ ꯌꯥꯜꯂꯣ ꯍꯥꯏꯔꯤꯅꯣ ꯈꯥꯇꯣꯟ? ꯃꯁꯤꯒꯤ ꯁꯑꯣꯝ ꯑꯁꯤꯗ ꯑꯩꯅ ꯁꯤꯡꯗꯨ ꯈꯔ ꯌꯥꯝꯅ ꯌꯥꯜꯍꯜꯂꯒꯦꯗ꯫ ꯁꯦ, ꯁꯦ, ꯑꯩ ꯋꯥ ꯍꯥꯏꯒꯦ ꯇꯥꯎ꯫ ꯅꯪꯅ ꯈꯦꯔ ꯑꯗꯨ ꯆꯥꯒꯦ ꯍꯥꯏꯔꯗꯤ ꯁꯤꯡ ꯃꯄꯨꯟ ꯅꯤꯄꯥꯟ ꯌꯥꯜꯂꯛꯎꯀꯣ꯫ ꯏꯁ, ꯁꯤꯡ ꯃꯄꯨꯟ ꯅꯤꯄꯥꯟ? ꯑꯗꯨꯗꯤ ꯌꯥꯝꯃꯟꯗ꯭ꯔꯣ ꯈꯥꯇꯣꯟ? ꯍꯥꯏ, ꯈꯦꯔ ꯑꯗꯨ ꯏꯆꯝ ꯆꯝꯕ ꯈꯦꯔ ꯅꯠꯇꯦꯅꯦ ꯅꯪꯕꯣ꯫ ꯑꯣꯟꯊꯣꯛꯅ ꯍꯥꯎꯈ꯭ꯔꯕ ꯈꯦꯔꯅꯤꯅꯦ꯫ ꯅꯪꯅ ꯅꯄꯨꯟꯁꯤꯗ ꯆꯥꯕ ꯐꯪꯂꯔꯣꯏꯗꯕ ꯈꯦꯔꯅꯤꯅꯦ ꯅꯪꯕꯣ꯫ ꯑꯣ, ꯐꯔꯦ, ꯑꯗꯨ ꯑꯣꯏꯔꯗꯤ ꯑꯩ ꯌꯥꯜꯂꯨꯔꯒꯦ꯫ ꯍꯣꯔꯦꯟ ꯁꯤꯡ ꯌꯥꯟꯕ ꯂꯣꯏꯔꯒ ꯑꯩ ꯈꯥꯇꯣꯟꯒꯤ ꯌꯨꯝꯗ ꯄꯨꯔꯛꯂꯒꯦ꯫ ꯁꯦ, ꯁꯦ, ꯑꯗꯨꯗꯤ ꯅꯪ ꯁꯤꯡꯖꯪꯁꯦ ꯄꯨꯈ꯭ꯔꯣꯁꯦ꯫ ꯁꯤꯅꯤꯗꯅ ꯂꯧꯁꯤꯡ ꯂꯩꯕ ꯃꯤ ꯍꯥꯏꯔꯤꯁꯦ꯫ ꯅꯪꯅ ꯁꯥꯋꯣꯝꯗꯨꯗ ꯁꯤꯡ ꯈꯥꯏꯍꯜꯂꯒ ꯊꯅꯝꯃꯤꯅꯤꯅꯦ ꯍꯥ? ꯍꯩ ꯅꯨꯄꯤ, ꯑꯩꯁꯦ ꯁꯤꯡꯗ꯭ꯔꯣ ꯍꯥ? ꯑꯍꯟ ꯑꯣꯏꯔꯕ ꯑꯩꯅ ꯈꯥꯏꯕ ꯁꯤꯡꯕꯨ ꯀꯌꯥꯝ ꯈꯥꯏꯅꯤ ꯍꯥꯏꯒꯦ? ꯌꯦꯡꯉꯨ, ꯍꯣꯔꯦꯟ ꯁꯑꯣꯝ ꯑꯗꯨꯅ ꯁꯤꯡ ꯃꯄꯨꯟ ꯃꯌꯥꯝ ꯑꯃ ꯄꯨꯔꯒ ꯂꯥꯛꯂꯗꯧꯅꯤ꯫ ꯑꯗꯣ ꯉꯥꯏꯈꯣꯅꯦ, ꯅꯪꯕꯨ ꯁꯥꯋꯣꯝꯗꯨꯗ ꯃꯥꯒꯤ ꯈꯦꯔ ꯀꯌꯥꯝ ꯈꯥꯛꯀꯅꯤ ꯍꯥꯏꯔꯝꯒꯦꯕ? ꯁꯥꯋꯣꯝꯗꯤ ꯌꯥꯝ ꯌꯥꯝ ꯆꯥꯕꯅꯤ, ꯑꯗꯨꯒ ꯇꯞꯅꯁꯨ ꯆꯥꯗꯕꯅꯤ꯫ ꯑꯩꯈꯣꯏꯅ ꯍꯨꯛꯄ ꯅꯪꯗ꯭ꯔꯤꯉꯩꯗ ꯃꯥꯅ ꯂꯣꯏꯅ ꯍꯦꯛꯇ ꯆꯥꯊꯣꯛꯈ꯭ꯔꯅꯤ꯫ ꯑꯗꯨꯒ ꯑꯩꯅ ꯍꯧꯔꯤꯕ ꯈꯦꯔꯁꯤꯗꯤ ꯌꯥꯝꯕꯁꯨ ꯅꯠꯇꯦ, ꯑꯩꯈꯣꯏ ꯑꯅꯤꯈꯛꯇ ꯆꯥꯅꯕ ꯍꯧꯔꯤꯕꯅꯤ꯫ ꯏꯁ, ꯑꯣꯟꯊꯣꯛꯅꯁꯨ ꯍꯥꯎꯈ꯭ꯔꯦꯗ꯫ ꯁꯦ, ꯁꯦ, ꯑꯩ ꯋꯥ ꯍꯥꯏꯒꯦ꯫ ꯃꯥꯒꯤ ꯈꯥꯛꯐꯝ ꯊꯣꯛꯄ ꯈꯔ ꯍꯦꯛ ꯈꯥꯛꯂꯒ ꯂꯣꯏꯔꯦ꯫ ꯑꯩꯁꯨ ꯆꯥꯛ ꯂꯥꯝꯕꯅ ꯌꯥꯗ꯭ꯔꯦ꯫ ꯑꯩ ꯆꯥꯕ ꯍꯧꯔꯦꯀꯣ꯫ ꯏꯁ, ꯈꯦꯔꯁꯤꯗꯤ ꯑꯣꯟꯊꯣꯛꯅꯁꯨ ꯍꯥꯎꯈ꯭ꯔꯦꯗ꯫ ꯍꯥꯏ, ꯅꯪꯒꯤ ꯁꯔꯨꯛꯇꯨꯗꯒꯤ ꯁꯑꯣꯝꯅ ꯍꯜꯂꯛꯂꯒ ꯆꯥꯅꯕ ꯈꯔ ꯈꯥꯛꯎꯀꯣ, ꯅꯨꯄꯤ꯫ ꯍꯣꯏ, ꯍꯣꯏ, ꯈꯔ ꯍꯦꯛ ꯈꯥꯛꯂꯒꯦ꯫ ꯍꯥꯏ, ꯅꯨꯄꯤ, ꯅꯪ ꯁꯑꯣꯝꯒꯤ ꯈꯦꯔ ꯈꯥꯛꯄ ꯀꯥꯎꯅꯤꯀꯣ꯫ ꯍꯣꯏ, ꯍꯣꯏ, ꯈꯔ ꯍꯦꯛ ꯈꯥꯛꯑꯒ ꯂꯣꯏꯔꯁꯦ꯫ ꯍꯩꯃꯥ, ꯈꯦꯔꯁꯤꯗꯤ ꯑꯃꯠꯇ ꯌꯥꯎꯔꯝꯗ꯭ꯔꯦꯅ ꯁꯤꯗꯤ꯫ ꯑꯩꯅ ꯉꯁꯥꯏꯗꯒꯤ ꯅꯪꯒꯤ ꯁꯔꯨꯛꯇꯒꯤ ꯈꯥꯛꯎ ꯍꯥꯏꯗ꯭ꯔꯣ, ꯍꯥ? ꯂꯣꯏꯅ ꯆꯥꯊꯣꯛꯈ꯭ꯔ ꯃꯥꯜꯂꯦꯅꯦ꯫ ꯑꯗꯨꯕꯨꯗꯤ ꯅꯪꯉꯣꯟꯗ ꯁꯥꯎꯗꯦꯗ꯫ ꯅꯪꯒꯤ ꯈꯦꯔ ꯑꯗꯨꯅ ꯍꯥꯎꯃꯟꯗꯨꯅ ꯅꯪꯁꯨ ꯂꯣꯏꯅ ꯍꯦꯛ ꯆꯥꯊꯣꯛꯈ꯭ꯔꯕꯅꯤꯗꯅ꯫ ꯀꯔꯤ? ꯅꯪꯅ ꯂꯣꯏꯅ ꯆꯥꯊꯣꯛꯑꯒ ꯑꯩꯉꯣꯟꯗꯒ ꯇꯥꯏꯅꯩꯅꯦ ꯁꯦ? ꯍꯣꯏ, ꯍꯣꯏ, ꯌꯥꯔꯦ, ꯇꯣꯛꯂꯁꯤꯁꯦ꯫ ꯑꯗꯨ ꯍꯣꯔꯦꯟ ꯁꯑꯣꯝꯗꯣ ꯂꯥꯛꯂꯒ ꯑꯩꯈꯣꯏꯅ ꯈꯨꯝꯒꯗꯧꯔꯤꯕ ꯑꯁꯤꯕꯨ ꯀꯔꯤꯅꯣ? ꯈꯦꯔ ꯍꯥꯏꯕꯗꯣ ꯃꯁꯤꯗ ꯂꯩꯔꯤꯁꯤ ꯑꯣꯏꯔꯝꯃꯅꯤ꯫ ꯈꯥꯇꯣꯟꯅ ꯑꯩꯒꯤ ꯈꯥꯛꯄꯤꯔꯝꯃꯤ ꯑꯣꯏꯔꯝꯅꯤ꯫ ꯑꯦ, ꯇꯨ, ꯇꯨ, ꯁꯑꯣꯝꯗꯣ ꯂꯥꯛꯂꯦ, ꯇꯨ꯫ ꯍꯥ, ꯁꯑꯣꯝ ꯂꯥꯛꯑꯦ ꯍꯥꯏꯕ? ꯍꯥꯏ ꯅꯨꯄꯥ, ꯅꯪ ꯇꯨꯃꯤꯟꯅ ꯂꯩꯌꯨꯀꯣ, ꯋꯥ ꯂꯥꯡ ꯑꯃꯠꯇ ꯉꯥꯡꯂꯛꯀꯅꯨꯀꯣ ꯅꯪ꯫ ꯏꯌꯥ! ꯈꯦꯔ ꯑꯃꯠꯇꯁꯨ ꯌꯥꯎꯗꯕ ꯃꯗꯨꯒꯤ ꯑꯍꯟꯗꯨꯅ ꯑꯩꯉꯣꯟꯗ ꯅꯝꯊꯥꯛ ꯇꯧꯔꯤꯅꯤꯅꯦ꯫ ꯈꯪꯒꯅꯤ ꯃꯥ꯫ ꯑꯩꯅ ꯄꯨꯔꯛꯄꯁꯤꯡ ꯃꯌꯥꯝꯁꯦ ꯑꯩ ꯑꯃꯨꯛ ꯄꯨꯈ꯭ꯔꯒꯦ꯫ ꯏꯁ, ꯑꯩꯗꯤ ꯋꯥꯕꯅꯁꯨ ꯂꯣꯏꯔꯦ꯫ ꯆꯥꯛꯁꯨ ꯌꯥꯝꯅ ꯂꯥꯝꯃꯦ꯫ ꯑꯩ ꯁꯤꯡ ꯃꯌꯥꯝꯁꯦ ꯄꯨꯕ ꯉꯝꯂꯔꯣꯏꯗ꯫ ꯀꯥꯟꯅꯗꯦ꯫ ꯃꯁꯤꯗ ꯄꯥꯜꯂꯤꯕ ꯍꯩꯅꯧ ꯃꯌꯥꯝ ꯑꯁꯦ ꯃꯁꯤ ꯑꯣꯏꯅ ꯍꯦꯛꯇ ꯆꯥꯔꯒꯦ꯫ ꯇꯨ, ꯇꯨ, ꯌꯦꯡꯉꯨꯅꯦ ꯅꯨꯄꯤ꯫ ꯃꯁꯤꯒꯤ ꯁꯑꯣꯝꯁꯦ ꯑꯩꯈꯣꯏꯒꯤ ꯍꯤꯡꯒꯣꯜꯂꯣꯝꯗ ꯄꯥꯜꯂꯤꯕ ꯑꯩꯒꯤ ꯁꯔꯨꯛ ꯑꯣꯏꯔꯤꯕ ꯍꯩꯅꯧꯁꯤꯡꯁꯦ ꯆꯥꯒꯗꯧꯕꯒꯤ ꯎꯊꯛꯇ ꯀꯥꯈꯠꯈ꯭ꯔꯦꯅꯦ ꯁꯦ꯫ ꯍꯩ ꯅꯨꯄꯥ, ꯅꯪꯕꯨ ꯇꯨꯃꯤꯟꯅ ꯂꯩꯌꯨꯅꯦꯍꯦ꯫ ꯁꯑꯣꯝ ꯑꯁꯤ ꯌꯥꯝꯅ ꯁꯥꯎꯔꯤꯕꯅꯤ꯫ ꯃꯥꯅ ꯇꯥꯈꯤꯕ ꯊꯣꯛꯂꯕꯗꯤ ꯑꯩꯈꯣꯏ ꯑꯅꯤꯃꯛ ꯉꯁꯤ ꯍꯤꯡꯂꯔꯣꯏ ꯑꯃꯅꯤ꯫ ꯇꯨꯃꯤꯟꯅ ꯑꯝꯇ ꯂꯩꯌꯨ, ꯇꯨꯃꯤꯟꯅ꯫ ꯏꯁ, ꯃꯁꯤꯒꯤ ꯁꯑꯣꯝꯁꯦ ꯀꯌꯥꯗ ꯐꯠꯇ꯭ꯔꯤꯕꯅꯣꯅꯦ ꯁꯦ? ꯃꯨꯟꯗ꯭ꯔꯤꯕ ꯍꯩꯅꯧꯁꯨ ꯌꯥꯎꯅ ꯂꯣꯏꯅ ꯆꯥꯕ ꯍꯧꯈ꯭ꯔꯦꯅꯦ ꯁꯦ꯫ ꯏꯁ, ꯇꯥꯔꯤꯕ꯭ꯔꯥ ꯅꯨꯄꯥ? ꯑꯩꯁꯦ ꯍꯛꯊꯤ ꯌꯥꯝꯅ ꯈꯟꯅꯤꯡꯉꯦ꯫ ꯏꯁ, ꯍꯛꯊꯤ! ꯑꯣ, ꯏꯃꯥ! ꯅꯍꯥꯟꯈꯩ ꯑꯩꯅ ꯆꯥꯒꯦ ꯈꯟꯗꯨꯅ ꯂꯥꯛꯄ ꯍꯩꯅꯧꯁꯤꯡꯁꯦ ꯉꯁꯤꯗꯤ ꯆꯥꯒꯗꯧꯔꯦꯗꯅ꯫